ꯃꯌꯥꯝ ꯉꯁꯤꯗꯤ ꯒꯣꯔꯃꯦꯟꯒꯤ ꯖꯣꯕ ꯍꯥꯏꯕ ꯇꯥꯔꯦ, ꯒꯣꯔꯃꯦꯟ ꯖꯣꯕ ꯍꯥꯏꯗꯤ PSUꯅꯤ. PSUꯒꯤ ꯖꯣꯕ ꯑꯃ ꯂꯥꯛꯑꯦ, ꯃꯗꯨꯗꯤ 300 ꯑꯦꯗꯃꯤꯅꯤꯁꯇ꯭ꯔꯦꯇꯤꯚ ꯑꯣꯐꯤꯁꯔ ꯖꯦꯅꯔꯦꯂꯤꯁꯅꯤ. ꯅ꯭ꯌꯨ ꯏꯟꯗꯤꯌꯥ ꯑꯦꯁꯨꯔꯦꯟꯁ ꯀꯝꯄꯅꯤ ꯂꯤꯃꯤꯇꯦꯠ ꯍꯥꯏꯕ ꯀꯝꯄꯅꯤ ꯑꯁꯤꯒꯤ. ꯁꯤ ꯀꯔꯤꯅꯣ ꯀꯃꯥꯏꯅ ꯇꯧꯕꯅꯣ ꯍꯥꯏꯗꯤ ꯌꯦꯡꯉꯁꯤ. ꯁꯤꯒꯤ ꯃꯔꯨꯑꯣꯏꯕ ꯑꯦꯄ꯭ꯂꯥꯏ ꯇꯧꯕꯤꯅꯤꯡꯕꯁꯤꯡꯅ www.newindia.co.in ꯗ ꯆꯪꯉꯒ ꯀꯩꯅꯣ ꯇꯧꯕ ꯌꯥꯅꯤ. ꯑꯗꯨ ꯃꯣꯏ ꯄꯣꯁ ꯃꯁꯤꯡꯁꯤꯡꯗꯨꯗꯤ ꯀꯌꯥ ꯀꯌꯥꯅꯣ ꯍꯥꯏꯕꯗꯣ ꯁꯤꯗ ꯎꯗꯨꯅ ꯂꯩꯔꯦ. ꯄꯨꯟꯅ ꯇꯣꯇꯦꯜꯗ 300ꯅꯤ. SCꯒꯤꯅ 46, STꯒꯤ나 22, OBCꯒꯤ 81, ꯑꯗꯨꯒ EWSꯒꯤꯅ 30, ꯑꯟꯔꯤꯖꯥꯔꯚ 121, PWBDꯒꯤ ꯃꯈꯥꯗ HIꯒꯤꯅ 4, VIꯒꯤ나 3, OCꯒꯤ 3, IDꯒꯤ 7. ꯃꯥꯒꯤ ꯅꯦꯁꯅꯦꯂꯤꯇꯤꯗꯣ ꯀꯔꯝꯕ ꯃꯤꯑꯣꯏꯁꯤꯡꯅ ꯑꯦꯄ꯭ꯂꯥꯏ ꯇꯧꯕ ꯌꯥꯒꯗꯒꯦꯗꯣ ꯃꯈꯥꯗ ꯌꯦꯡꯉꯁꯤ. ꯑꯦꯄ꯭ꯂꯥꯏ ꯇꯧꯔꯤꯕ ꯃꯤꯑꯣꯏ ꯑꯗꯨ A ꯁꯤꯇꯤꯖꯦꯟ ꯑꯣꯐ ꯏꯟꯗꯤꯌꯥ ꯑꯣꯏꯒꯗꯕꯅꯤ, ꯅꯠꯇ꯭ꯔꯒ ꯅꯦꯄꯥꯜꯒꯤ ꯃꯤ ꯑꯃ ꯑꯣꯏꯒꯗꯕ, ꯅꯠꯇ꯭ꯔꯒ ꯚꯨꯇꯥꯟꯒꯤ ꯑꯣꯏꯔꯁꯨ ꯌꯥꯏꯀꯣ. ꯑꯗꯒꯤ ꯇꯤꯕꯦꯇꯟ ꯔꯤꯐ꯭ꯌꯨꯖꯤ ꯏꯟꯗꯤꯌꯥꯗ 1 ꯖꯅꯋꯥꯔꯤ 1962ꯒꯤ ꯃꯃꯥꯡꯗ ꯂꯥꯛꯄ ꯑꯣꯏꯒꯗꯕ ꯋꯤꯠ ꯗ ꯄꯔꯃꯅꯦꯟꯁꯤꯁꯤꯡꯁꯤ ꯃꯈꯥꯗ ꯂꯣꯏꯔꯦ. ꯃꯌꯥꯝꯁꯤ ꯀꯩꯅꯣꯁꯤ ꯋꯦꯕꯁꯥꯏꯠꯇ ꯆꯪꯉ ꯑꯗꯨꯝ ꯌꯦꯡꯕꯤꯔꯣ. ꯑꯗꯨ ꯑꯣꯟꯂꯥꯏꯟ ꯔꯦꯖꯤꯁꯇ꯭ꯔꯦꯁꯟ ꯑꯗꯨꯒ ꯄꯦꯃꯦꯟ ꯑꯣꯐ ꯑꯦꯄ꯭ꯂꯤꯀꯦꯁꯟ ꯐꯤꯁꯦ 1 ꯁꯦꯞꯇꯦꯝꯕꯔꯗꯒꯤ ꯍꯧꯖꯤꯛ ꯑꯦꯄ꯭ꯂꯥꯏ ꯇꯧꯕ ꯌꯥꯔꯦ. ꯍꯧꯖꯤꯛ ꯗꯥꯏꯔꯦꯛ ꯑꯣꯏꯅ 21 ꯁꯦꯞꯇꯦꯝꯕꯔꯗ ꯂꯥꯁ ꯗꯦꯠ ꯑꯣꯏꯗꯣꯏꯅꯤ. ꯑꯗꯨꯒ ꯑꯣꯟꯂꯥꯏꯟ ꯑꯦꯛꯖꯥꯝꯁꯤꯒꯤ ꯐꯥꯔꯁ ꯋꯥꯟ ꯃꯥꯒꯤ ꯁ꯭ꯇꯦꯖꯁꯦ 2 ꯑꯣꯏꯒꯅꯤ, 3 ꯑꯣꯏꯒꯅꯤ ꯏꯟꯇꯔꯚ꯭ꯌꯨꯒ ꯌꯥꯎꯅ. ꯐꯦꯁ 1ꯅ ꯁꯤꯅ ꯑꯣꯕꯖꯦꯛꯇꯤቭ ꯈꯛꯇꯅꯤ. ꯁꯤꯅ ꯑꯣꯛꯇꯣꯕꯔꯗ ꯑꯣꯏꯕ ꯌꯥꯏ, ꯑꯗꯨ ꯗꯦꯠ ꯆꯞ ꯆꯥꯕꯗꯤ ꯃꯣꯏ ꯍꯥꯏꯗ꯭ꯔꯤ. ꯑꯗꯨꯒ ꯐꯦꯁ 2ꯅ ꯀꯩꯅꯣꯗ ꯅꯣꯕꯦꯝꯕꯔꯗ, ꯁꯤꯁꯨ ꯀꯩꯅꯣ ꯇꯧꯒꯅꯤ, ꯆꯞ ꯆꯥꯕ ꯗꯦꯠ ꯍꯥꯏꯗ꯭ꯔꯤ. ꯑꯣꯕꯖꯦꯛꯇꯤቭ +ꯗꯤꯁꯀ꯭ꯔꯤꯞꯇꯤꯚ ꯑꯣꯏꯒꯅꯤ ꯁꯤꯁꯤꯅ. ꯁꯤꯁꯦ ꯑꯦꯄ꯭ꯂꯥꯏ ꯇꯧꯕꯁꯦ ꯑꯣꯟꯂꯥꯏꯟ ꯃꯣꯗ ꯈꯛꯇꯗ ꯇꯧꯕ ꯌꯥꯏ, ꯑꯣꯐꯂꯥꯏꯟꯗ ꯇꯧꯕ ꯌꯥꯗꯦ. ꯑꯗꯣ ꯃꯁꯤꯒꯤ ꯊꯕꯛ ꯇꯧꯕꯁꯤꯗ ꯀꯟꯗꯤꯁꯟ ꯈꯔ ꯌꯦꯡꯉꯁꯤ. ꯃꯥꯏ ꯄꯣꯁꯇꯤꯡ, ꯑꯍꯥꯟꯕ ꯄꯣꯁꯇꯤꯡ ꯐꯪꯕ ꯃꯐꯝꯗꯣ ꯀꯩꯅꯣ ꯇꯧꯒꯅꯤꯀꯣ. ꯃꯤꯅꯤꯃꯝ ꯁ꯭ꯇꯦꯗ, ꯃꯤꯅꯤꯃꯝ ꯍꯥꯏꯕꯅꯤꯀꯣ, ꯃꯤꯅꯤꯃꯝ ꯁ꯭ꯇꯦꯗ 5 ꯌꯔꯁꯇꯤ ꯑꯗꯨ ꯁꯣꯏꯗꯅ ꯂꯩꯒꯗꯕꯅꯤ. ꯑꯗꯨꯒ ꯄ꯭ꯔꯣꯕꯦꯁꯟꯗ ꯂꯩꯔꯤꯕ ꯑꯣꯐꯤꯁꯔ ꯑꯃꯅ ꯀꯩꯅꯣ ꯇꯧꯕ ꯌꯥꯏ, ꯃꯥꯒꯤ ꯄ꯭ꯔꯣꯕꯦꯁꯟ ꯄꯤꯔꯤꯌꯠꯇꯨ ꯑꯦꯛꯁꯇꯦꯟ ꯇꯧꯕ ꯌꯥꯏ 6 ꯃꯟꯊꯁ ꯑꯃꯒ. ꯑꯗꯨꯅ ꯄ꯭ꯔꯣꯕꯦꯁꯟ ꯄꯤꯔꯤꯌꯠꯁꯦ ꯑꯞ ꯇꯨ 1 ꯏꯌꯔ ꯑꯣꯏꯕ ꯌꯥꯏ. ꯑꯗꯨꯒ ꯄ꯭ꯔꯣꯕꯦꯁꯟ ꯇꯧꯔꯤꯉꯩ ꯃꯅꯨꯡꯗ ꯃꯣꯏꯗ ꯅꯣꯟ ꯂꯥꯏꯐ ꯂꯥꯏꯁꯦꯟꯁꯦꯠ ꯑꯦꯛꯖꯥꯃꯤꯅꯦꯁꯟ ꯀꯟꯗꯛꯇꯦꯠ ꯕꯥꯏ ꯏꯟꯁꯨꯔꯦꯟꯁ ꯏꯟꯁꯇꯤꯇ꯭ꯌꯨꯠ ꯑꯣꯐ ꯏꯟꯗꯤꯌꯥ ꯍꯥꯏꯔꯤꯕ ꯑꯦꯛꯖꯥꯝꯁꯤ ꯄꯥꯁ ꯇꯧꯒꯗꯕꯅꯤ. ꯁꯤ ꯑꯦꯛꯖꯥꯝ ꯄꯥꯁ ꯇꯧꯔ ꯃꯇꯨꯡꯗꯅꯤꯀꯣ PO ꯃꯥꯒꯤ ꯁꯥꯔꯚꯤꯁꯁꯦ ꯀꯟꯐꯥꯔꯝ ꯑꯣꯏꯒꯗꯣꯏꯁꯦ. ꯃꯈꯥꯗ ꯀꯩꯀꯩ ꯑꯗꯒꯤ ꯊꯕꯛ ꯇꯧꯕꯗ ꯃꯣꯏ ꯕꯣꯟ ꯑꯃ ꯁꯥꯏꯟ ꯇꯧꯅꯒꯅꯤꯀꯣ. ꯕꯣꯟꯁꯦ ꯃꯤꯅꯤꯃꯝ 4 ꯌꯔꯁ ꯑꯣꯏꯒꯅꯤ. ꯑꯗꯣ 4 ꯌꯔꯁꯁꯤꯒꯤ ꯀꯩꯅꯣ ꯇꯧꯕ ꯃꯇꯝꯗ ꯑꯩꯈꯣꯏꯅ ꯑꯁꯤꯒꯤ ꯃꯅꯨꯡ ꯐꯥꯎꯗꯤ ꯇꯣꯛꯄ ꯌꯥꯗꯦ ꯊꯕꯛꯇꯣ. ꯑꯁꯤ ꯃꯅꯨꯡꯗ ꯇꯣꯛꯀꯦ ꯍꯥꯏꯇꯥꯔꯗꯤ ꯆꯍꯤ ꯑꯃꯒꯤꯀꯣ ꯒ꯭ꯔꯣꯁ ꯁꯦꯂꯔꯤ, ꯅꯦꯠ ꯁꯦꯂꯔꯤ ꯅꯠꯇꯦꯀꯣ, ꯒ꯭ꯔꯣꯁ ꯁꯦꯂꯔꯤꯗꯣ ꯄꯤꯒꯗꯕ. ꯄ꯭ꯂꯁ ꯑꯗꯨꯒ ꯃꯥꯒꯤ ꯇ꯭ꯔꯦꯅꯤꯡꯒꯤ ꯀꯩꯅꯣ ꯇꯧꯕ ꯑꯣꯏꯅ ꯂꯨꯄꯥ 25,000 ꯑꯃꯒ, ꯃꯥꯒꯤ ꯇ꯭ꯔꯦꯅꯤꯡ ꯆꯥꯔꯖ, ꯇ꯭ꯔꯦꯅꯤꯡ ꯇꯧꯒꯦ ꯈꯣꯠꯀꯦ ꯑꯗꯨꯒꯤ ꯃꯥꯒꯤ ꯕꯦꯁꯤꯛ ꯄꯦ ꯀꯩꯀꯥ ꯂꯩꯔꯦ. ꯕꯦꯁꯤꯛ ꯄꯦꯁꯦ 32,795ꯅꯤ. ꯑꯗꯒꯤ ꯑꯇꯩ ꯂꯩꯔꯝꯃꯅꯤ, ꯑꯦꯂꯥꯋꯦꯟꯁ ꯀꯩꯀꯥ, ꯑꯗꯨꯁꯤꯡꯗꯣ ꯑꯗꯨ ꯃꯔꯨ ꯑꯣꯏꯗꯦ ꯑꯍꯥꯟꯕꯗ ꯊꯕꯛ ꯐꯪꯕꯁꯤꯅꯤ. ꯑꯗꯨ ꯍꯧꯖꯤꯛ ꯃꯥꯏ ꯏꯗꯨꯀꯦꯁꯅꯦꯜ ꯀ꯭ꯋꯥꯂꯤꯐꯤꯀꯦꯁꯟꯁꯦ ꯃꯔꯨꯑꯣꯏꯅ ꯁꯦꯞꯇꯦꯝꯕꯔꯒꯤ ꯇꯥꯡ 30 ꯐꯥꯎꯒꯤ ꯃꯃꯥꯡꯗ ꯀꯩꯅꯣ ꯇꯧꯕ ꯑꯣꯏꯒꯗꯕꯅꯤꯀꯣ, ꯄꯥꯁ ꯇꯧꯕ ꯃꯤ ꯑꯣꯏꯒꯗꯕꯅꯤ. ꯑꯗꯨꯒ 60% ꯃꯥꯔꯛꯁ ꯑꯣꯏꯒꯗꯕ. ꯒ꯭ꯔꯦꯖꯨꯋꯦꯠ ꯅꯠꯇ꯭ꯔꯒ ꯄꯣꯁ ꯒ꯭ꯔꯦꯖꯨꯋꯦꯠ ꯑꯣꯏꯔꯕ ꯃꯤꯁꯤꯡ 60% ꯃꯥꯔꯛ ꯀꯩꯅꯣ ꯐꯪꯕ ꯃꯤ ꯑꯣꯏꯒꯗꯕꯅꯤ, ꯖꯦꯅꯔꯦꯜ ꯀꯦꯟꯗꯤꯗꯦꯠꯀꯤꯅ. ꯑꯗꯨꯒ SC, ST, PWBD ꯀꯦꯟꯗꯤꯗꯦꯠꯁꯀꯤꯅ 55% ꯑꯣꯏꯒꯗꯧꯕ. ꯑꯗꯨꯒ ꯉꯁꯥꯏ ꯍꯥꯏꯍꯧꯗꯕ ꯑꯃꯒ ꯂꯩꯔꯦ. OBC ꯅꯠꯇ꯭ꯔꯒ OBC EWS ꯀꯦꯇꯦꯒꯣꯔꯤꯗ ꯂꯩꯕ ꯃꯤꯁꯤꯡ, OBCꯒꯤꯗꯣ ꯅꯣꯟ ꯀ꯭ꯔꯤꯃꯤ ꯂꯦꯌꯔꯗ ꯂꯩꯕ ꯑꯣꯏꯒꯗꯕ. ꯑꯗꯩ EWS ꯀꯦꯇꯦꯒꯣꯔꯤꯒꯤꯁꯨ ꯀꯩꯅꯣ ꯂꯩ, ꯃꯥꯒꯤ ꯀꯩ ꯍꯥꯏꯇꯥꯔꯦ, ꯔꯤꯖꯔꯕꯦꯁꯟ ꯑꯗꯨꯝ ꯂꯩꯒꯅꯤ. ꯑꯗꯩ ꯑꯦꯖ ꯔꯤꯂꯦꯛꯁꯦꯁꯟ, ꯑꯗꯩ ꯃꯤꯅꯤꯃꯝ ꯑꯦꯖꯁꯦ 21 ꯌꯔꯁ, ꯃꯦꯛꯁꯤꯃꯝꯅ 30 ꯑꯣꯏꯒꯅꯤꯀꯣ. ꯀꯩꯅꯣꯒꯤ ꯑꯦꯄ꯭ꯔꯤꯜꯒꯤ ꯇꯥꯡ 1 ꯐꯥꯎꯕꯗ. ꯑꯗꯨꯒ ꯃꯥꯏ ꯑꯦꯖ ꯔꯤꯂꯦꯛꯁꯦꯁꯟꯅ ꯁꯦꯗꯨꯜ ꯀꯥꯁ, ꯁꯦꯗꯨꯜ ꯇ꯭ꯔꯥꯏꯕꯀꯤꯅ 5 ꯌꯔꯁ, ꯑꯗꯩ OBC ꯅꯣꯟ ꯀ꯭ꯔꯤꯃꯤ ꯂꯦꯌꯔꯒꯤꯅ 3 yrs, ꯑꯗꯩ ꯄꯔꯁꯟ ꯋꯤꯠ ꯕꯦꯟꯆꯃꯥꯔꯛ ꯗꯤꯁꯦꯕꯤꯂꯤꯇꯤꯁꯅ 10 years ꯑꯣꯏꯒꯅꯤꯀꯣ. ꯑꯇꯩ ꯁꯤ ꯃꯌꯥꯝꯁꯦ ꯂꯣꯏ ꯂꯩꯔꯦ.
ꯁꯤꯁꯤꯡꯁꯤꯁꯨ ꯌꯦꯡꯕ ꯁꯨꯝ ꯌꯦꯡꯁꯤꯟꯕ ꯌꯥꯏ, ꯁꯞꯁꯀ꯭ꯔꯥꯏꯞ ꯀꯩꯀꯥ ꯌꯥꯝ ꯇꯧꯔꯤꯁꯤ ꯁꯤꯁꯨ ꯌꯦꯡꯕ ꯌꯥꯏ꯫